ꯄꯨꯗꯨꯅ ꯂꯥꯛꯆꯔꯤ ꯑꯃꯝꯕ ꯑꯍꯤꯡꯒꯤ ꯋꯥꯔꯤ꯫ ꯀꯅꯥꯒꯨꯝꯕ ꯄꯨꯟꯁꯤ ꯑꯃꯒ ꯃꯔꯤ ꯑꯃꯠꯇ ꯂꯩꯅꯗꯦ, ꯑꯗꯨꯒ ꯋꯥꯔꯤ ꯑꯁꯤ ꯏꯕꯤꯔꯛꯄ ꯑꯣꯖꯥꯒꯤ ꯋꯥꯈꯜꯂꯣꯟꯗ ꯐꯥꯎꯔꯛꯄ ꯑꯁꯥ ꯑꯗꯨꯒꯤ ꯃꯌꯥꯝꯒꯤ ꯃꯐꯝꯗ ꯈꯨꯗꯣꯜ ꯇꯝꯖꯕꯅꯤ꯫ ꯑꯋꯥꯕ ꯉꯥꯏꯍꯥꯛ ꯄꯣꯊꯥꯃꯤꯟꯅꯁꯤ꯫ ꯋꯥꯔꯤ ꯑꯁꯤ ꯍꯧꯖꯔꯒꯦ꯫ ꯑꯃꯝꯕ ꯑꯍꯤꯡꯒꯤ ꯋꯥꯔꯤ꯫ ꯅꯨꯃꯤꯠꯇꯣ ꯀꯥꯂꯦꯟꯒꯤ ꯅꯣꯡ ꯅꯨꯡꯁꯤꯠ ꯀꯟꯕ ꯃꯇꯝꯅꯤ꯫ ꯊꯣꯏꯕꯅ ꯃꯍꯥꯛꯀꯤ ꯀꯥꯗ ꯍꯤꯞꯂꯤꯉꯩ ꯃꯇꯝꯗ ꯃꯄꯥꯅ ꯍꯥꯏꯔꯛꯏ, "ꯊꯣꯏꯕ, ꯂꯥꯏꯔꯤꯛ ꯄꯥꯕ ꯂꯣꯏꯔꯕ꯭ꯔꯥ?" ꯊꯣꯏꯕꯅ ꯈꯨꯝꯂꯛꯏ, "ꯍꯣꯏ, ꯂꯣꯏꯔꯦ ꯄꯥꯕ꯫ ꯁ꯭ꯀꯨꯜꯒꯤ ꯄꯤꯊꯔꯛꯄ ꯄꯣꯔꯥ ꯄꯨꯝꯅꯃꯛꯇꯤ ꯐꯥꯕ ꯂꯣꯏꯔꯦ." ꯃꯄꯥꯅ ꯑꯃꯨꯛ ꯍꯥꯏꯔꯛꯏ, "ꯌꯦꯡꯉꯨ, ꯑꯩꯈꯣꯏꯗꯤ ꯂꯥꯏꯔꯤꯛ ꯇꯝꯕꯁꯦ ꯀꯌꯥ ꯐꯪꯂꯛꯇꯦ꯫ ꯅꯈꯣꯏꯒꯤ ꯃꯇꯝꯗꯗꯤ ꯐꯪꯂꯦ꯫ ꯑꯗꯨꯅ ꯃꯍꯩꯗꯃꯛ ꯄꯨꯛꯅꯤꯡ ꯆꯪꯅ ꯇꯝꯃꯨꯀꯣ ꯏꯆꯥꯗꯤ꯫ ꯃꯌꯥꯝꯗꯒꯤ ꯃꯀꯣꯛ ꯊꯣꯡꯕ ꯑꯣꯏꯌꯨꯀꯣ." ꯃꯄꯥ ꯃꯆꯥ ꯋꯥꯔꯤ ꯁꯥꯟꯅꯔꯤꯉꯩ ꯇꯥꯟꯖꯥꯗꯨꯗ ꯃꯃꯥ ꯄꯦꯃꯥꯄꯇꯤ, "ꯅꯈꯣꯏ ꯅꯄꯥ ꯅꯆꯥ ꯋꯥꯔꯤ ꯋꯥꯇꯥꯏ ꯁꯥꯟꯅꯕ ꯂꯣꯏꯔꯗꯤ ꯆꯥꯛꯁꯨ ꯂꯣꯏꯔꯦ, ꯆꯥꯊꯣꯛꯅꯕ ꯇꯧꯔꯁꯤ꯫ ꯍꯥꯎꯕ ꯍꯥꯎꯇꯕ ꯉꯁꯤ ꯅꯣꯡꯃꯒꯤ ꯂꯥꯏꯅ ꯇꯝꯕꯅꯤ꯫ ꯀꯨꯟꯖ, ꯍꯧꯔꯛꯑꯅꯤ ꯅꯣꯏꯒꯤ ꯍꯧꯅꯕꯤ, ꯆꯥꯛ ꯂꯣꯏꯗ꯭ꯔꯤꯉꯩꯒꯤ ꯆꯥꯛ ꯆꯥꯔ ꯂꯥꯛꯑꯣ ꯍꯥꯏꯕꯁꯦ꯫ ꯑꯃꯨꯛ ꯍꯧꯔꯕꯣ?" ꯇꯥꯟꯖꯥꯗꯨꯒ ꯊꯣꯏꯕꯅ ꯍꯥꯏꯔꯛꯏ, "ꯃꯃꯥꯗꯤ ꯄꯄꯥꯒ ꯑꯩꯒ ꯋꯥꯔꯤ ꯁꯥꯟꯅꯕ ꯍꯦꯛꯇ ꯀꯔꯤꯃ ꯍꯥꯏꯔꯛꯑꯗꯕꯅꯤ." ꯋꯥꯔꯤ ꯁꯥꯅ ꯁꯥꯅ ꯆꯥꯛꯈꯨꯝꯗ ꯐꯝꯂꯤꯉꯩ ꯃꯈꯣꯏꯒꯤ ꯌꯨꯝꯊꯪꯅꯕ ꯍꯅꯨꯕꯤ ꯑꯃ ꯀꯧꯔꯛꯏ, "ꯊꯣꯏꯕ, ꯀꯨꯟꯖ, ꯇꯥꯕ꯭ꯔꯥ ꯅꯣꯏꯕꯣ? ꯀꯅꯥꯝꯇ ꯂꯩꯇꯕ꯭ꯔꯥꯅꯦ ꯅꯈꯣꯏꯕꯣ?" ꯀꯨꯟꯖꯅ, "ꯇꯥꯔꯦ ꯇꯥꯔꯦ ꯏꯅꯦ, ꯀꯔꯤ ꯍꯥꯏꯕꯤꯒꯗꯕ?" ꯑꯍꯟꯗꯨꯅ ꯍꯥꯏꯔꯛꯏ, "ꯑꯩꯒꯤ ꯏꯆꯥꯅꯨꯄꯥ ꯂꯥꯡꯉꯝꯕꯗꯣ ꯄꯔꯤꯈꯥ ꯍꯥꯏꯗꯣꯛꯂꯦ, ꯑꯗꯨꯒ ꯐꯥꯔꯁ ꯗꯤꯕꯤꯖꯟꯗ ꯄꯥꯁ ꯇꯧꯔꯛꯂꯦ꯫ ꯍꯧꯖꯤꯛꯇ ꯄꯥꯎ ꯄꯤꯔꯛꯄꯅꯦ꯫ ꯑꯗꯣ ꯅꯈꯣꯏ ꯑꯍꯨꯝ ꯑꯩꯈꯣꯏ ꯄꯨꯟꯅ ꯑꯩꯈꯣꯏꯒꯤ ꯌꯨꯝꯗ ꯆꯥꯛ ꯆꯔꯥ ꯑꯃꯇꯪ ꯆꯥꯃꯤꯟꯅꯁꯤ ꯍꯥꯏꯗꯨꯅ ꯂꯥꯛꯄꯅꯦ." ꯀꯨꯟꯖꯅ, "ꯃꯃꯥ ꯇꯥꯕ꯭ꯔꯣ? ꯏꯅꯦꯅ ꯃꯈꯣꯏꯒꯤ ꯂꯥꯡꯉꯝꯕꯗꯣ ꯄꯔꯤꯈꯥ ꯍꯥꯏꯗꯣꯛꯂꯦ ꯍꯥꯏ, ꯄꯥꯁ ꯇꯧꯔꯦ ꯍꯥꯏ, ꯆꯥꯛ ꯆꯔꯥ ꯑꯃꯇ ꯆꯥꯃꯤꯟꯅꯁꯤ ꯍꯥꯏꯔꯛꯑꯦ." ꯄꯦꯃꯥꯄꯇꯤ, "ꯑꯗꯨꯗꯤ ꯑꯩꯈꯣꯏ ꯊꯣꯡꯖꯜꯂꯨꯕ ꯆꯥꯛꯁꯤꯗꯤ ꯀꯝꯗꯧꯕ?" ꯃꯄꯥ ꯀꯨꯟꯖꯣ, "ꯑꯗꯣ ꯍꯌꯦꯡꯗꯣ ꯆꯥꯔꯒꯦ ꯏꯅꯦ." ꯑꯍꯟ, "ꯐꯔꯦ, ꯑꯗꯨꯗꯤ ꯍꯌꯦꯡꯗꯣ ꯑꯣꯏꯅ ꯑꯩꯈꯣꯏꯗ ꯄꯨꯟꯅ ꯆꯥꯔꯁꯤ." ꯑꯗꯣ ꯍꯥꯏꯔꯒ ꯆꯠꯈꯤꯔꯝꯃꯤ꯫ ꯃꯈꯣꯏ ꯑꯍꯨꯝ ꯑꯃꯨꯛ ꯆꯥꯛꯈꯨꯝꯗ ꯆꯪꯉꯛꯂꯦ꯫ ꯄꯦꯃꯥꯄꯇꯤ, "ꯏꯕꯨꯡꯉꯣ, ꯆꯥꯛꯁꯦ ꯈꯔ ꯌꯥꯝꯅ ꯆꯥꯁꯤꯜꯂꯣ, ꯅꯁꯥꯗꯣ ꯌꯦꯡꯕ ꯌꯥꯗ꯭ꯔꯦ" ꯍꯥꯏꯗꯨꯅ ꯃꯈꯣꯏ ꯍꯔꯥꯎ ꯇꯌꯥꯝꯅ ꯅꯣꯛꯅ ꯅꯣꯛꯅ ꯆꯥꯛ ꯑꯗꯨ ꯆꯥꯃꯤꯟꯅꯈꯤ꯫ ꯃꯊꯪ ꯑꯃꯨꯛ ꯁꯦꯀꯦꯟ ꯄꯥꯔꯠꯇ ꯅꯨꯡꯉꯥꯏꯕ ꯋꯥꯔꯤ ꯑꯃ ꯑꯣꯏꯍꯟꯖꯔꯛꯀꯦ꯫ ꯃꯌꯥꯝ ꯁꯞꯄꯣꯔꯠ ꯇꯧꯕꯤꯌꯨ, ꯂꯥꯏꯛ, ꯁꯕꯁꯀ꯭ꯔꯥꯏꯕ, ꯁꯤꯌꯔ ꯇꯧꯕꯤꯌꯨ ꯍꯥꯏꯗꯨꯅ ꯃꯌꯥꯝ ꯃꯐꯝꯗ ꯅꯣꯛꯆꯔꯤ꯫